ꯃꯈꯣꯏꯅ ꯄꯥꯝꯖꯔꯤꯕ ꯂꯝꯕꯤꯁꯤꯗ ꯆꯠꯆꯈ꯭ꯔꯁꯅꯨ ꯑꯩ ꯑꯃꯨꯛ ꯈꯥꯝꯃꯔꯣꯏ ꯃꯃꯥ ꯑꯃꯨꯛ ꯈꯥꯝꯃꯔꯣꯏ 미당신은 난 미 묵실 깨달으나. 해보. 하이저게 하이저게 난 윤빨 빠빤디바 빤자리 누피 아니가 이자 홍글 레이저리 ꯑꯗꯨꯗꯤ ꯃꯥꯅ ꯑꯍꯨꯝ ꯁꯨꯕꯤ ꯇꯥꯔꯦꯅꯦ ꯑꯩꯈꯣꯏꯗꯤ ꯅꯍꯥꯟ ꯃꯈꯩ ꯑꯃ ꯈꯪꯉꯣꯏꯗꯦꯅꯦ ꯊꯥꯕꯜꯅꯁꯨ ꯉꯥꯎꯔꯒ ꯅꯪꯉꯣꯟꯗ ꯐꯨꯖꯩꯗꯅ ꯑꯩꯈꯣꯏꯅ ꯊꯥꯕꯜꯗ ꯐꯨꯖꯩꯗꯅ ꯕꯨꯛ ꯇꯧꯔꯨꯔꯤ ꯅꯪꯗꯤ ꯌꯥꯝ ꯉꯝꯃꯝꯃꯤꯅꯦ ꯃꯁꯤꯁꯤꯡꯗꯔꯣ ꯃꯔꯨꯞ ꯀꯣꯛꯁꯦ masih tau yang ngame masih cingdage he la lao ni hinang bo 니몽 매야 먹지 무슨 낭지. 맞지는 noi go makya sele badagi ni ne lupa na lupi hali base machagi mining chizu loi taba lupi ekhoi na hingi base chagi de maktani ichagi 마네 masih yam tong ngam min he ꯃꯤꯡꯗ ꯍꯤꯡꯒꯣꯜ ꯃꯆꯦꯠ ꯑꯃ ꯂꯧꯔꯦ ꯃꯗꯩꯗꯨꯗ ꯌꯨꯝꯐꯝ ꯁꯥꯅꯕ ꯀꯟꯅ ꯍꯣꯠꯅꯔꯤ ꯑꯣ ꯐꯩ ꯂꯩꯕꯤꯌꯨ ꯏꯃꯧꯁꯤ ꯌꯥꯝ ꯋꯥꯖꯔꯛꯑꯕꯅꯤ ꯑꯗꯨ ꯅꯪꯅ ꯌꯨꯝ ꯁꯥꯅꯤ ꯍꯥꯏꯔꯤꯁꯤꯕꯨ ꯁꯦꯟꯒꯗꯤ ꯂꯩꯔꯕ꯭ꯔꯣ ꯈꯔꯕꯨꯗꯤ ꯂꯩꯔꯦꯗ ꯈꯔ ꯀꯣꯟꯅꯗꯧ ꯃꯥꯟꯗꯕꯗꯨꯗ ꯏꯇꯣꯟꯒꯤ ꯅꯥꯛꯇ ꯂꯥꯛꯆꯔꯤꯕ ꯑꯣ ꯑꯗꯨ ꯀꯔꯤ ꯇꯥꯟꯅꯁꯦꯕ ꯀꯣꯟꯅꯗꯕ ꯁꯦꯟꯐꯝꯗꯨꯒꯤ ꯑꯩꯈꯣꯏꯒꯤ ꯃꯈꯥ ꯊꯪꯕꯗ ꯂꯩꯔꯤꯕ ꯂꯧꯐꯝꯗꯣ ꯊꯥꯗꯣꯛꯑꯁꯤꯔ ꯈꯜꯂꯤꯕ ꯑꯗꯨꯒꯤ ꯏꯇꯣꯟꯒ ꯇꯥꯟꯅꯒꯦ ꯂꯥꯛꯆꯩꯕ ꯍꯣ ꯌꯨꯝꯗ ꯆꯥꯛ ꯏꯁꯤꯡ ꯆꯥꯔꯒꯅꯦ ꯈꯟꯅꯔꯨꯔꯁꯤ ꯐꯔꯦꯅꯦ ꯏꯇꯣꯟ ꯁꯦ ꯀꯔꯤꯅꯣ ꯍꯧꯖꯤꯛ ꯑꯩꯅ ꯁꯨꯔꯒ ꯍꯤꯡꯗꯧꯔꯤꯁꯤꯕꯨ ꯅꯨꯡꯁꯤꯠ ꯐꯥꯔ ꯆꯥꯕꯁꯨ ꯌꯥꯗꯦ ꯏꯆꯥꯁꯤꯡꯁꯤꯅ ꯃꯔꯣꯜ ꯑꯃ ꯉꯥꯏꯍꯥꯛꯂꯗꯤ ꯆꯥꯛ ꯍꯥꯏꯔꯛꯑꯅꯤ ꯀꯣꯛ ꯉꯥꯎꯔꯦꯗ ꯑꯩꯗ ꯁꯤꯖꯈ꯭ꯔꯒꯦꯗ ꯑꯩ ꯆꯣꯛ ꯌꯥꯝꯅ ꯋꯥꯅ ꯍꯤꯡꯒꯗꯧꯕ ꯁꯔꯨꯛꯄꯨꯗꯤ ꯑꯩ ꯑꯃꯨꯔꯩ ꯅꯪ ꯁꯤꯈꯤꯕ ꯌꯥꯗꯦ ꯅꯪ ꯁꯤꯈ꯭ꯔꯗꯤ ꯑꯩ ꯆꯔꯥ ꯍꯦꯟꯅꯤꯌꯦ ꯆꯔꯥ ꯍꯦꯟꯅꯗꯤ ꯀꯤꯔꯤꯅꯤꯅꯦ ꯆꯔꯥꯗꯨ ꯍꯦꯟꯗꯅꯕ ꯀꯔꯤ ꯁꯨꯁꯤꯒꯦ ꯀꯔꯤ ꯇꯧꯁꯤꯒꯦ ꯍꯥꯏꯕꯗꯨ ꯅꯪ ꯈꯪꯕ꯭ꯔꯕ ꯆꯔꯥ ꯍꯦꯟꯕꯩ ꯀꯤꯕ ꯅꯠꯇꯦꯗ ꯄꯨꯛ ꯂꯥꯝꯃꯛꯄꯗꯨꯗ ꯁꯨꯝ ꯅꯨꯡꯉꯥꯏꯇꯗꯅ ꯇꯧꯕꯩ ꯋꯥꯅꯤ मा अचापो चागी लो पत्रा पियो ꯀꯥꯏꯗ ꯁꯦꯅꯣ ꯁꯦꯟꯁꯤꯕꯨ ꯎꯗꯕꯗ ꯄꯥꯟꯕ꯭ꯔꯣ ꯆꯠꯂꯣ ꯅꯄꯥꯗ ꯍꯥꯏꯁꯤ ꯆꯠꯂꯣ बाबा लो पत्रा द पियो अचापो चागे ꯅꯪ ꯉꯁꯤ ꯆꯥꯛ ꯄꯨꯛ ꯊꯟꯗ꯭ꯔꯣ ठंडे ꯅꯅꯦ ꯇꯣꯜꯍꯣꯏ ꯗꯨꯀꯥꯟꯗꯒꯤ ꯂꯨꯄꯥ 10 ꯄꯤꯕ ꯑꯆꯥꯄꯣꯠ ꯂꯧꯔꯨꯆꯣ ꯏꯄꯥꯅ ꯄꯤꯔꯧ ꯍꯥꯏꯌꯨ हाने सेंदो पीद्रदी अचापोत पिरो है हवी Hey! Nathibongdo lauraga chaba ngamdadi charono ko अचापो लेके से kaino man to पिरो दबा ai kudai thoi ai masi angang simu दादा सेन पिले ससिलो इना मसेंग असिदि अचापत क्याम परेइदा न हेरो न फोन दा हारिबा डायलॉग तुगा थबक चलमदाइददि अचापत क्याम लेबिरि जानिने मानदेदा अचापोत मचू से हेरो अनोबगी माली एखोइदि याम तोयक लबनिना मचू से त खंगे हेरो अनोबगी ने से यारे हे नोइसु मचु याम खंबगी मौंग ओइ तोरदना मी खाइबदि याम हैरेने मैम से थौदि याम चिलमेदा अइना युमदै थोलकपदा खुदि याम थिजले दुनिने अमा दोला आदि उतुबि लै सा लैनिदा ngang अदो सी अइना पुरै म्याम से नोइ म्याम नुसिबैने अदुदि नमा असिगुम्बसिदि खतोइना पुरकपा फैहे बोरा कांगोल लेबि चपदो अस अयम तल्लेबा अइना खरा आंगांग ओइबनिने अइंगोंदिक चलो हारिबा सिदैगिने बोरा कांगखौगा लैबा अमता चलरोइ नंग